ꯑꯥꯀꯥꯁꯕꯥꯅꯤ ꯏꯝꯐꯥꯜ, ꯋꯥꯍꯦꯡꯕꯝ ꯋꯥꯁꯤꯡꯇꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔ ꯁꯔꯀꯥꯔꯅ ꯏꯟꯇꯔꯅꯦꯠ ꯁꯔꯚꯤꯁ ꯉꯁꯤꯗꯒꯤ ꯍꯧꯔꯒ ꯅꯨꯃꯤꯠ 5ꯅꯤ ꯑꯃꯒꯁꯨ ꯃꯈꯥ ꯇꯥꯅ ꯊꯤꯡꯖꯤꯟꯈ꯭ꯔꯦ꯫ ꯀꯛꯋꯥꯒꯤ ꯊꯧꯗꯣꯛꯀ ꯃꯔꯤ ꯂꯩꯅꯅ ꯁꯦꯝꯈꯤꯕ JACꯅ ꯀꯧꯕ ꯄꯨꯡ 24ꯒꯤ ꯖꯦꯅꯔꯦꯜ ꯁ꯭ꯇ꯭ꯔꯥꯏꯛ ꯍꯟꯗꯣꯛꯈ꯭ꯔꯦ꯫ ꯖꯤꯔꯤꯕꯥꯝ ꯖꯤꯂꯥꯒꯤ ꯃꯣꯡꯕꯨꯡ ꯚꯤꯂꯦꯖꯇ ꯁꯦꯀ꯭ꯌꯨꯔꯤꯇꯤ ꯐꯣꯔꯁꯅ ꯊꯤꯍꯨꯝꯕꯒꯤ ꯊꯕꯛ ꯆꯠꯊꯕꯗ ꯌꯥꯝꯂꯕ ꯈꯨꯠꯁꯨ ꯈꯨꯠꯂꯥꯏꯁꯤꯡ ꯐꯥꯒꯠꯄ ꯉꯝꯂꯦ꯫ ꯔꯥꯖ꯭ꯌ ꯑꯁꯤꯒꯤ ꯏꯔꯥꯡꯒ ꯃꯔꯤ ꯂꯩꯅꯅ ꯆꯠꯊꯔꯤꯕ ꯈꯣꯡꯖꯪꯗ ꯍꯤꯡꯁꯥꯒꯤ ꯊꯧꯑꯣꯡ ꯆꯠꯊꯕꯤꯗꯅꯕ ꯃꯅꯤꯄꯨꯔ ꯄꯨꯂꯤꯁꯅ ꯑꯄꯤꯜ ꯇꯧꯔꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯕꯟꯗꯦ ꯚꯥꯔꯠ ꯔꯦꯜꯒꯥꯔꯤ ꯇꯔꯨꯛ ꯔꯥꯟꯆꯤ ꯑꯦꯌꯔꯄꯣꯔꯠꯇꯒꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯂꯝꯊꯥꯈ꯭ꯔꯦ꯫ ꯔꯥꯖ꯭ꯌ ꯑꯁꯤꯗ ꯍꯧꯖꯤꯛ ꯑꯣꯏꯔꯛꯂꯤꯕ ꯁꯥꯟꯇꯤ ꯔꯛꯁꯥꯒꯤ ꯐꯤꯕꯝ ꯑꯁꯤꯗ ꯄꯥꯝꯗꯕ ꯊꯧꯗꯣꯛꯁꯤꯡ ꯊꯣꯛꯂꯛꯄ ꯊꯤꯡꯅꯕ ꯃꯅꯤꯄꯨꯔ ꯁꯔꯀꯥꯔꯅ ꯏꯟꯇꯔꯅꯦꯠ ꯁꯔꯚꯤꯁ ꯉꯁꯤꯗꯒꯤ ꯍꯧꯔꯒ ꯅꯨꯃꯤꯠ 5ꯅꯤ ꯑꯃꯒꯁꯨ ꯃꯈꯥ ꯇꯥꯅ ꯊꯤꯡꯖꯤꯟꯈ꯭ꯔꯦ꯫ ꯔꯥꯖ꯭ꯌꯒꯤ ꯍꯣꯝ ꯕꯤꯚꯥꯒꯀꯤ ꯖꯣꯏꯟꯠ ꯁꯦꯀ꯭ꯔꯦꯇꯔꯤꯅ ꯊꯣꯛꯄ ꯆꯦꯔꯣꯜ ꯑꯃꯅ ꯍꯥꯏ, ꯍꯧꯖꯤꯛ ꯑꯣꯏꯔꯤꯕ ꯐꯤꯕꯝ ꯑꯁꯤꯗ ꯃꯤꯑꯣꯏ ꯀꯌꯥꯅ ꯁꯣꯁꯤꯌꯦꯜ ꯃꯦꯗꯤꯌꯥꯗ ꯑꯔꯥꯟꯕ ꯄꯥꯎꯁꯤꯡ ꯁꯟꯗꯣꯛꯇꯨꯅ ꯃꯤꯑꯣꯏ ꯀꯌꯥꯒꯤ ꯄꯨꯟꯁꯤ ꯑꯃꯗꯤ ꯂꯟ-ꯊꯨꯝ ꯑꯃꯥꯡ ꯑꯇꯥ ꯊꯣꯛꯍꯜꯂꯛꯄ ꯌꯥꯕꯒꯤ ꯆꯤꯡꯅꯕ ꯂꯩꯕꯅ ꯏꯟꯇꯔꯅꯦꯠ ꯁꯔꯚꯤꯁ ꯑꯁꯤ ꯊꯤꯡꯕꯅꯤ꯫ ꯑꯊꯤꯡꯕ ꯑꯁꯤ ꯊꯥ ꯑꯁꯤꯒꯤ 20ꯒꯤ ꯅꯨꯡꯊꯤꯜ ꯄꯨꯡ 3 ꯐꯥꯎꯕ ꯆꯠꯅꯒꯅꯤ꯫ ꯏꯝꯐꯥꯜ ꯋꯦꯁ, ꯏꯝꯐꯥꯜ ꯏꯁ, ꯕꯤꯁꯅꯨꯄꯨꯔ ꯑꯃꯁꯨꯡ ꯊꯧꯕꯥꯜ ꯖꯤꯂꯥꯁꯤꯡꯗ ꯍꯌꯦꯡ ꯑꯌꯨꯛ ꯄꯨꯡ 5ꯗꯒꯤ ꯅꯨꯡꯊꯤꯜ ꯄꯨꯡ 2 ꯐꯥꯎꯕ ꯀꯔꯐ꯭ꯌꯨ ꯀꯣꯝꯊꯣꯛꯀꯅꯤ꯫ ꯀꯛꯋꯥꯒꯤ ꯊꯧꯗꯣꯛꯀ ꯃꯔꯤ ꯂꯩꯅꯅ ꯁꯦꯝꯈꯤꯕ JACꯅ ꯀꯧꯕ ꯄꯨꯡ 24ꯒꯤ ꯖꯦꯅꯔꯦꯜ ꯁ꯭ꯇ꯭ꯔꯥꯏꯛ ꯍꯟꯗꯣꯛꯈ꯭ꯔꯦ꯫ ꯃꯨꯈ꯭ꯌ ꯃꯟꯇ꯭ꯔꯤ ꯁꯦꯀ꯭ꯔꯦꯇꯔꯤꯌꯦꯠꯇ ꯉꯁꯤ JACꯒꯤ ꯃꯤꯍꯨꯠꯁꯤꯡ ꯑꯃꯗꯤ ꯁꯔꯀꯥꯔꯒ ꯋꯥꯔꯤ ꯁꯥꯟꯅꯕꯗ ꯉꯔꯥꯡ ꯑꯍꯤꯡꯗꯒꯤ ꯀꯧꯈꯤꯕ ꯖꯦꯅꯔꯦꯜ ꯁ꯭ꯇ꯭ꯔꯥꯏꯛ ꯑꯗꯨ ꯍꯟꯗꯣꯛꯄꯗ ꯌꯥꯅꯈꯤ꯫ ꯃꯁꯤꯒ ꯂꯣꯏꯅꯅ ꯋꯥꯔꯤ ꯁꯥꯟꯅꯕ ꯑꯗꯨꯗ JACꯅ ꯇꯣꯉꯥꯟ ꯇꯣꯉꯥꯟꯕ ꯗꯥꯕꯤ ꯇꯔꯨꯛ ꯄꯨꯈꯠꯇꯨꯅ ꯁꯔꯀꯥꯔꯅ ꯗꯥꯕꯤꯁꯤꯡ ꯑꯗꯨ ꯑꯊꯨꯕ ꯃꯇꯝꯗ ꯊꯕꯛꯇ ꯑꯣꯟꯊꯣꯛꯅꯕ ꯇꯛꯁꯤꯟꯈꯤ꯫ ꯗꯥꯕꯤꯁꯤꯡ ꯑꯗꯨꯒꯤ ꯃꯅꯨꯡꯗ ꯈꯣꯡꯖꯪ ꯆꯪꯁꯤꯟꯕ ꯃꯇꯝꯗ ꯁꯦꯀ꯭ꯌꯨꯔꯤꯇꯤ ꯐꯣꯔꯁꯅ ꯌꯨꯝꯂꯛꯇ ꯇꯤꯌꯔ ꯒ꯭ꯌꯥꯁ ꯁꯦꯜ ꯑꯃꯗꯤ ꯃꯣꯛ ꯕꯣꯝꯅꯆꯤꯡꯕ ꯀꯥꯞꯁꯤꯟꯗꯨꯅ ꯌꯨꯝꯗ ꯂꯩꯖꯕ ꯃꯤꯆꯝꯁꯤꯡꯗ ꯑꯋꯥꯕ ꯇꯥꯍꯟꯕꯒꯤ ꯊꯧꯑꯣꯡ ꯈꯨꯗꯛꯇꯒꯤ ꯇꯣꯛꯄ, ꯁꯤꯡꯖꯃꯩꯒꯤ SDPO K ꯁꯨꯟꯗꯔꯕꯂꯥ ꯗꯦꯕꯤ ꯊꯕꯛꯇꯒꯤ ꯁꯁꯄꯦꯟ ꯇꯧꯕ ꯑꯃꯗꯤ ꯅꯨꯃꯤꯠ ꯑꯗꯨꯗ ꯌꯨꯝꯂꯛꯇ ꯇꯤꯌꯔ ꯒ꯭ꯌꯥꯁ ꯁꯦꯜ ꯀꯥꯞꯁꯤꯟꯗꯨꯅ ꯃꯤꯔꯣꯟꯕꯤ ꯑꯃꯕꯨ ꯐꯤꯕꯝ ꯊꯤꯅ ꯁꯣꯛꯍꯟꯕꯗ ꯆꯦꯟꯅꯔꯤꯕ ꯁꯦꯀ꯭ꯌꯨꯔꯤꯇꯤ ꯐꯣꯔꯁꯁꯤꯡꯒꯤ ꯃꯊꯛꯇ ꯃꯇꯤꯛ ꯆꯥꯕ ꯊꯕꯛ ꯂꯧꯈꯠꯄ ꯍꯥꯏꯕꯅꯆꯤꯡꯕ ꯌꯥꯎꯔꯤ꯫ JACꯒꯤ ꯃꯥꯏꯀꯩꯗꯒꯤ ꯇꯛꯁꯤꯟꯈꯤꯕ ꯋꯥꯐꯝꯁꯤꯡꯒꯤ ꯃꯅꯨꯡꯗ ꯀꯛꯋꯥꯒꯤ ꯊꯧꯗꯣꯛꯇ ꯁꯣꯛꯇꯨꯅ ꯍꯧꯖꯤꯛ ꯔꯤꯝꯁꯇ ꯐꯤꯕꯝ ꯂꯨꯅ ꯂꯥꯌꯦꯡꯂꯤꯕ ꯅꯥꯎꯔꯦꯝ ꯑꯣꯡꯕꯤ ꯁꯟꯖꯤꯇꯥꯕꯨ ꯃꯄꯨꯡ ꯐꯥꯅ ꯐꯒꯠꯍꯟꯅꯕ ꯑꯅꯥ ꯂꯥꯌꯦꯡꯕꯒꯤ ꯊꯧꯗꯥꯡ ꯁꯔꯀꯥꯔꯅ ꯂꯧꯕ, ꯅꯥꯎꯔꯦꯝ ꯑꯣꯡꯕꯤ ꯁꯟꯖꯤꯇꯥꯒꯤ ꯃꯆꯥ ꯂꯩꯈꯤꯗ꯭ꯔꯕ ꯑꯉꯥꯡ ꯑꯗꯨꯒꯤ ꯃꯇꯤꯛ ꯆꯥꯕ ꯈꯦꯇꯤꯄꯨꯔꯣꯟ ꯁꯔꯀꯥꯔꯅ ꯄꯤꯕ ꯑꯃꯗꯤ ꯁꯟꯖꯤꯇꯥꯗ ꯁꯦꯀ꯭ꯌꯨꯔꯤꯇꯤ ꯐꯣꯔꯁꯅ ꯆꯠꯊꯈꯤꯕ ꯊꯧꯑꯣꯡꯒꯤ ꯃꯥꯌꯣꯛꯇ ꯌꯥꯅꯤꯡꯗꯕ ꯐꯣꯡꯗꯣꯛꯇꯨꯅ ꯆꯪꯁꯤꯟꯈꯤꯕ ꯈꯣꯡꯖꯪꯗ ꯁꯔꯨꯛ ꯌꯥꯈꯤꯕ ꯍꯧꯖꯤꯛ ꯄꯨꯂꯤꯁꯅ ꯐꯥꯖꯤꯟꯗꯨꯅ ꯊꯝꯂꯤꯕ ꯃꯤꯑꯣꯏꯁꯤꯡ ꯀꯟꯗꯤꯁꯟ ꯑꯃꯠꯇ ꯌꯥꯎꯗꯅ ꯊꯥꯗꯣꯛꯄꯅꯆꯤꯡꯕ ꯌꯥꯎꯔꯤ꯫ ꯖꯤꯔꯤꯕꯥꯝ ꯖꯤꯂꯥꯒꯤ ꯃꯣꯡꯚꯨꯟ ꯚꯤꯂꯦꯖꯇ ꯁꯦꯀ꯭ꯌꯨꯔꯤꯇꯤ ꯐꯣꯔꯁꯀꯤ ꯑꯄꯨꯟꯕ ꯀꯥꯡꯕꯨ ꯑꯃꯅ ꯊꯤꯍꯨꯝꯕꯒꯤ ꯊꯕꯛ ꯆꯠꯊꯕꯗ ꯌꯥꯝꯂꯕ ꯈꯨꯠꯁꯨ ꯈꯨꯠꯂꯥꯏꯁꯤꯡ ꯐꯥꯒꯠꯄ ꯉꯝꯂꯦ꯫ ꯄꯨꯂꯤꯁꯀꯤ ꯄꯥꯎꯅ ꯍꯥꯏ, ꯉꯔꯥꯡ ꯅꯨꯃꯤꯗꯥꯡ ꯀꯨꯀꯤ ꯃꯤꯂꯤꯇꯦꯟꯠꯁꯤꯡꯅꯤ ꯆꯤꯡꯅꯕꯁꯤꯡꯅ ꯖꯤꯔꯤꯕꯥꯝꯒꯤ ꯃꯣꯡꯕꯨꯡ ꯃꯩꯇꯩ ꯚꯤꯂꯦꯖꯇ ꯅꯣꯡꯃꯩ ꯀꯥꯞꯁꯤꯜꯂꯛꯄꯗꯒꯤ ꯃꯣꯠꯕꯨꯡ ꯄꯨꯂꯤꯁ ꯄꯦꯀꯦꯠ, ꯈꯨꯜ ꯑꯗꯨꯒꯤ ꯚꯤꯂꯦꯖ ꯚꯣꯂꯟꯇꯤꯌꯔꯁꯤꯡ ꯑꯃꯁꯨꯡ ꯖꯤꯔꯤꯕꯥꯝꯒꯤ ꯀꯃꯥꯟꯗꯣꯒꯤ ꯀꯥꯡꯕꯨꯅ ꯈꯨꯠ ꯍꯟꯗꯨꯅ ꯑꯀꯟꯕ ꯃꯑꯣꯡꯗ ꯅꯣꯡꯃꯩ ꯀꯥꯞꯅꯈꯤ꯫ ꯑꯗꯨꯝ ꯑꯣꯏꯅꯃꯛ, ꯊꯧꯗꯣꯛ ꯑꯗꯨꯗ ꯃꯤꯁꯤ ꯃꯤꯅꯥ ꯊꯣꯛꯄꯒꯤ ꯄꯥꯎꯗꯤ ꯂꯩꯇꯦ꯫ ꯊꯧꯗꯣꯛ ꯑꯗꯨꯒꯤ ꯇꯨꯡꯗ ꯉꯁꯤ ꯑꯌꯨꯛ ꯖꯤꯔꯤꯕꯥꯝ ꯄꯨꯂꯤꯁꯀꯤ SP Kh Robinson ꯁꯤꯡꯅ ꯂꯨꯆꯤꯡꯕ ꯀꯥꯡꯕꯨ, ꯀꯃꯥꯟꯗꯣꯁꯤꯡ, CRPF ꯑꯃꯗꯤ ꯑꯁꯥꯝ ꯔꯥꯏꯐꯜꯁꯀꯤ ꯑꯄꯨꯟꯕ ꯀꯥꯡꯕꯨꯅ ꯃꯐꯝ ꯑꯗꯨꯗ ꯊꯤꯍꯨꯝꯕꯒꯤ ꯊꯕꯛ ꯆꯠꯊꯈꯤꯕꯅꯤ꯫ ꯃꯗꯨꯗ ꯄꯣꯝꯄꯤ ꯕꯣꯝ 16, .32 ꯄꯤꯁꯇꯣꯜ ꯑꯃ, ꯂꯥꯏꯚ ꯔꯥꯎꯟ ꯀꯌꯥꯃꯔꯨꯝ, 12 ꯕꯣꯔ ꯑꯦꯝꯇꯤ ꯀꯦꯁ 560, ꯑꯦꯝꯌꯨꯅꯤꯁꯟ ꯕꯦꯜꯠ ꯌꯥꯎꯕ ꯂꯥꯏꯚ ꯔꯥꯎꯟ 11, ꯇꯣꯉꯥꯟ ꯇꯣꯉꯥꯟꯕ ꯑꯦꯝꯇꯤ ꯀꯦꯁ 175, ꯒꯟ ꯄꯥꯎꯗꯔ ꯌꯥꯎꯕ ꯄ꯭ꯂꯥꯁꯇꯤꯛ ꯀꯦꯔꯤ ꯕꯦꯒ ꯑꯃ ꯌꯥꯎꯅ ꯄꯣꯠꯂꯝ ꯀꯌꯥ ꯐꯥꯒꯠꯈꯤ꯫ ꯔꯥꯖ꯭ꯌꯒꯤ ꯚꯦꯇꯤꯅꯔꯤ ꯑꯦꯟ ꯑꯦꯅꯤꯃꯦꯜ ꯍꯁꯕꯦꯟꯗꯔꯤ ꯑꯃꯁꯨꯡ ꯇ꯭ꯔꯥꯟꯁꯄꯣꯔꯠ ꯃꯟꯇ꯭ꯔꯤ ꯈꯥꯁꯤꯝ ꯚꯥꯁꯨꯝꯒꯤ ꯂꯝꯐꯦꯜꯗ ꯂꯩꯕ ꯑꯣꯐꯤꯁꯤꯌꯦꯜ ꯀ꯭ꯋꯥꯔꯇꯔꯗ ꯉꯔꯥꯡ ꯅꯨꯃꯤꯗꯥꯡꯋꯥꯏꯔꯝ ꯃꯁꯛ ꯈꯪꯗꯕꯁꯤꯡꯅ ꯕꯣꯝ ꯂꯪꯁꯤꯟꯗꯨꯅ ꯄꯣꯈꯥꯏꯍꯜꯂꯝꯕꯒꯤ ꯊꯧꯑꯣꯡ ꯑꯗꯨꯕꯨ ꯇꯥꯡꯈꯨꯜ ꯅꯥꯒꯥꯂꯣꯡ, TNLꯅ ꯌꯥꯅꯤꯡꯗꯕ ꯐꯣꯡꯗꯣꯛꯂꯤ꯫ ꯂꯨꯞ ꯑꯁꯤꯒꯤ ꯆꯦꯔꯣꯜ ꯑꯃꯗ ꯍꯥꯏ, ꯑꯁꯤꯒꯨꯝꯕ ꯕꯣꯝ ꯂꯪꯁꯤꯟꯗꯨꯅ ꯀꯤꯍꯟ ꯈꯪꯍꯟꯕꯒꯤ ꯊꯧꯑꯣꯡ ꯑꯁꯤ ꯈ꯭ꯋꯥꯏꯗꯒꯤ ꯄꯥꯡꯗꯕ ꯑꯃꯗꯤ ꯈꯨꯟꯅꯥꯏ ꯑꯁꯤꯗ ꯇꯧꯍꯩꯗꯕ ꯊꯧꯑꯣꯡ ꯑꯃꯅꯤ꯫ ꯍꯥꯏꯔꯤꯕ ꯊꯧꯗꯣꯛ ꯑꯗꯨꯗ ꯆꯦꯟꯅꯕ ꯃꯤꯑꯣꯏꯁꯤꯡ ꯃꯁꯥꯅ ꯈꯪꯅ ꯆꯪꯖꯔꯛꯄꯅ ꯑꯐꯕ ꯑꯣꯏꯒꯅꯤ꯫ ꯃꯁꯤꯒꯤ ꯃꯊꯛꯇ ꯁꯔꯀꯥꯔꯅꯁꯨ ꯑꯊꯨꯕ ꯃꯇꯝꯗ ꯊꯤꯖꯤꯟꯗꯨꯅ ꯊꯧꯗꯣꯛ ꯑꯗꯨꯗ ꯆꯦꯟꯅꯕ ꯃꯤꯑꯣꯏꯁꯤꯡ ꯐꯥꯅꯕ ꯍꯣꯠꯅꯒꯗꯕꯅꯤ ꯍꯥꯏꯔꯤ꯫ ꯔꯥꯖ꯭ꯌ ꯑꯁꯤꯗ ꯃꯤꯔꯩꯕꯥꯛꯇꯒꯤ ꯑꯥꯏꯟ ꯀꯥꯏꯅ ꯆꯪꯁꯤꯜꯂꯛꯄ ꯀꯨꯀꯤ ꯅꯥꯔꯀꯣ ꯇꯦꯔꯣꯔꯤꯁꯠꯁꯤꯡꯅ ꯌꯦꯜꯍꯧꯃꯤ ꯃꯤꯌꯥꯝꯒꯤ ꯄꯨꯟꯁꯤꯗ ꯑꯀꯥꯏꯕ ꯄꯤꯗꯨꯅ ꯃꯤꯍꯥꯠ ꯃꯤꯄꯨꯟꯅꯆꯤꯡꯕ ꯊꯧꯑꯣꯡ ꯀꯌꯥ ꯆꯠꯊꯔꯛꯂꯤꯕ ꯑꯁꯤꯕꯨ ꯌꯥꯅꯤꯡꯗꯕ ꯐꯣꯡꯗꯣꯛꯇꯨꯅ ꯑꯟꯗ꯭ꯔꯣ ꯀꯦꯟꯗ꯭ꯔꯒꯤ ꯃꯅꯨꯡ ꯆꯟꯅ ꯂꯩꯕ ꯃꯩꯔꯥ ꯄꯥꯏꯕꯤꯁꯤꯡꯅ ꯉꯁꯤ ꯋꯥꯀꯠ ꯃꯤꯐꯝ ꯐꯝꯈ꯭ꯔꯦ꯫ ꯃꯤꯌꯥꯝꯒꯤ ꯈꯣꯡꯆꯠ ꯑꯃꯁꯨ ꯆꯠꯈꯤ꯫ ꯌꯥꯏꯔꯤꯄꯣꯛ ꯃꯩꯔꯥ ꯄꯥꯏꯕꯤ ꯂꯨꯞꯅ ꯁꯤꯟꯗꯨꯅ ꯆꯠꯊꯈꯤꯕ ꯈꯣꯡꯆꯠ ꯑꯗꯨꯗ ꯃꯤꯌꯥꯝꯅ ꯌꯥꯏꯔꯤꯄꯣꯛ ꯀꯩꯊꯦꯜꯒꯤ ꯇ꯭ꯔꯥꯐꯤꯛ ꯑꯥꯏꯂꯦꯟ ꯐꯥꯎꯕ ꯂꯥꯛꯂꯕ ꯃꯇꯨꯡ ꯌꯥꯏꯔꯤꯄꯣꯛ ꯂꯥꯏꯃꯦꯅꯥꯏ ꯃꯜꯇꯤꯄꯔꯄꯁ ꯀꯝꯃꯨꯅꯤꯇꯤ ꯍꯣꯜꯗ ꯋꯥꯀꯠ ꯃꯤꯐꯝ ꯐꯝꯈꯤ꯫ ꯃꯗꯨꯗ ꯇꯣꯉꯥꯟ ꯇꯣꯉꯥꯟꯕ ꯈꯣꯜꯂꯥꯎ ꯀꯌꯥ ꯂꯥꯎꯕꯒ ꯂꯣꯏꯅꯅ ꯄ꯭ꯂꯦꯀꯥꯔꯗꯁꯤꯡꯅꯆꯤꯡꯕ ꯁꯤꯖꯤꯟꯅꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ ꯆꯠꯂꯤꯕ ꯁꯦꯞꯇꯦꯝꯕꯔ ꯑꯃꯁꯨꯡ ꯑꯣꯛꯇꯣꯕꯔ ꯊꯥ ꯑꯁꯤ ꯅꯦꯁꯅꯦꯜ ꯑꯣꯚꯦꯔꯤꯌꯟ ꯑꯃꯗꯤ ꯕ꯭ꯔꯦꯁ ꯀꯦꯟꯁꯔ ꯑꯋꯦꯔꯅꯦꯁ ꯃꯟꯊꯀ ꯃꯔꯤ ꯂꯩꯅꯅ ꯅꯨꯃꯤꯠ ꯈꯨꯗꯤꯡꯒꯤ ꯑꯌꯨꯛ ꯄꯨꯡ 9ꯗꯒꯤ 12 ꯐꯥꯎꯕ ꯊꯥ 2 ꯆꯨꯞꯅ ꯒꯥꯏꯅꯣꯀꯣꯂꯣꯖꯤꯁꯠ ꯗꯣꯛꯇꯔ ꯕꯁꯟꯇꯤ ꯑꯃꯁꯨꯡ ꯗꯣꯛꯇꯔ ꯕꯟꯗꯅꯥꯅ ꯐ꯭ꯔꯤ ꯒꯥꯏꯅꯤ ꯗꯣꯛꯇꯔ ꯀꯟꯁꯜꯇꯦꯁꯟꯒ ꯂꯣꯏꯅꯅ free breast ultrasound screening, breast mammography, pap smear test ꯑꯃꯁꯨꯡ ꯊꯥꯏꯔꯣꯏꯗꯀꯤ ꯑꯅꯥꯕꯁꯤꯡ ꯈꯪꯗꯣꯛꯅꯕ USG ꯁꯤꯖꯤꯟꯅꯗꯨꯅ ꯁ꯭ꯀ꯭ꯔꯤꯅꯤꯡ ꯂꯦꯝꯅ ꯇꯧꯕꯒꯤ ꯈꯨꯗꯣꯡꯆꯥꯕ ꯄꯤꯖꯔꯤ꯫ ꯑꯅꯥꯕꯁꯤꯡꯒꯤ ꯑꯣꯏꯅ PMJAY health card ꯑꯃꯁꯨꯡ ꯒꯚꯔꯟꯃꯦꯟꯠ ꯑꯦꯝꯄ꯭ꯂꯣꯌꯤꯁꯤꯡꯒꯤꯁꯨ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ AOI Babina speciality hospital, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯇꯥꯟꯅꯕꯤꯌꯨ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯔꯥꯖ꯭ꯌ ꯑꯁꯤꯒꯤ ꯏꯔꯥꯡꯒ ꯃꯔꯤ ꯂꯩꯅꯅ ꯆꯠꯊꯔꯤꯕ ꯈꯣꯡꯖꯪꯗ ꯃꯤꯑꯣꯏ ꯈꯔꯅ ꯃꯅꯤꯄꯨꯔ ꯄꯨꯂꯤꯁ ꯇꯝꯅ ꯑꯁꯣꯛ ꯑꯄꯟ ꯊꯣꯛꯍꯟꯕ ꯌꯥꯕ ꯃꯑꯣꯡꯗ ꯍꯤꯡꯁꯥꯒꯤ ꯊꯧꯑꯣꯡꯁꯤꯡ ꯆꯠꯊꯔꯦ ꯍꯥꯏꯔꯗꯨꯅ ꯃꯗꯨꯕꯨ ꯌꯥꯅꯤꯡꯗꯕ ꯐꯣꯡꯗꯣꯛꯄꯒ ꯂꯣꯏꯅꯅ ꯑꯁꯤꯒꯨꯝꯕ ꯊꯧꯑꯣꯡ ꯆꯠꯊꯕꯤꯗꯅꯕ ꯃꯅꯤꯄꯨꯔ ꯄꯨꯂꯤꯁꯅ ꯑꯄꯤꯜ ꯇꯧꯔꯤ꯫ ꯏꯝꯐꯥꯜꯗ ꯂꯩꯕ ꯃꯅꯤꯄꯨꯔ ꯄꯨꯂꯤꯁ ꯍꯦꯗꯀ꯭ꯋꯥꯔꯇꯔꯁꯇ ꯉꯁꯤ ꯄꯨꯂꯤꯁꯀꯤ ꯃꯀꯣꯛ ꯊꯣꯡꯕ ꯑꯣꯐꯤꯁꯔꯁꯤꯡ ꯌꯥꯎꯅ ꯄꯥꯡꯊꯣꯛꯈꯤꯕ ꯄꯥꯎꯒꯤ ꯃꯤꯐꯝ ꯑꯃꯗ DIG range 2 N ꯍꯦꯔꯣꯖꯤꯠꯅ ꯍꯥꯏ, ꯍꯟꯗꯛ ꯆꯪꯁꯤꯟꯈꯤꯕ ꯈꯣꯡꯖꯪꯁꯤꯡꯗ ꯌꯣꯠ ꯃꯀꯛ ꯑꯃꯗꯤ ꯃꯥꯔꯕꯣꯟ ꯃꯔꯨ ꯁꯤꯖꯤꯟꯅꯗꯨꯅ ꯁꯦꯀ꯭ꯌꯨꯔꯤꯇꯤ ꯐꯣꯔꯁ ꯇꯝꯅ ꯅꯥꯎꯔꯤ ꯀꯥꯞꯄꯅꯆꯤꯡꯕ ꯊꯧꯑꯣꯡ ꯈꯛꯇ ꯅꯠꯇꯅ ꯄꯦꯇ꯭ꯔꯣꯜ ꯕꯣꯝ, ꯇꯤꯌꯔ ꯒ꯭ꯌꯥꯁ ꯁꯦꯜꯅꯆꯤꯡꯕ ꯀꯥꯞꯁꯤꯜꯂꯛꯄ ꯑꯃꯗꯤ ꯑꯣꯇꯣꯃꯦꯇꯤꯛ ꯔꯥꯏꯐꯜ ꯁꯤꯖꯤꯟꯅꯗꯨꯅ ꯄꯨꯂꯤꯁ ꯇꯝꯅ ꯅꯣꯡꯃꯩ ꯀꯥꯞꯁꯤꯜꯂꯛꯄꯒꯤ ꯊꯧꯗꯣꯛ ꯀꯌꯥ ꯊꯣꯛꯂꯦ꯫ ꯒꯅꯇꯟꯇ꯭ꯔꯤꯛ ꯑꯣꯏꯕ ꯈꯣꯡꯖꯪꯁꯤꯡꯗ ꯀꯅꯥꯒꯨꯝꯕ ꯃꯤꯑꯣꯏ ꯈꯔꯅ ꯑꯇꯝꯅꯅ ꯍꯤꯡꯁꯥꯒꯤ ꯊꯧꯑꯣꯡꯁꯤꯡ ꯆꯠꯊꯔꯛꯄ ꯑꯁꯤ ꯄꯨꯝꯅꯃꯛꯀꯤ ꯂꯥꯏꯕꯛ ꯊꯤꯕꯅꯤ ꯍꯥꯏꯅꯁꯨ ꯃꯍꯥꯛꯅ ꯃꯈꯥ ꯇꯥꯈꯤ꯫ ꯁ꯭ꯔꯤ ꯍꯦꯔꯣꯖꯤꯠꯅ ꯍꯥꯏ, ꯔꯥꯖ꯭ꯌꯒꯤ ꯁꯥꯟꯇꯤ ꯔꯛꯁꯥꯒꯤ ꯐꯤꯕꯝ ꯐꯠꯇꯅ ꯂꯩꯔꯤꯕ ꯑꯁꯤ ꯐꯥꯎꯕꯗ ꯁꯦꯀ꯭ꯌꯨꯔꯤꯇꯤ ꯐꯣꯔꯁꯀꯤ ꯃꯥꯏꯀꯩꯗꯒꯤ ꯈꯣꯡꯖꯪ ꯆꯪꯁꯤꯜꯂꯛꯄꯁꯤꯡꯗ ꯀꯥ ꯍꯦꯟꯕ ꯊꯧꯑꯣꯡ ꯆꯠꯊꯕ ꯂꯩꯇ꯭ꯔꯤ꯫ ꯔꯥꯖ꯭ꯌ ꯑꯁꯤꯒꯤ ꯏꯔꯥꯡꯒ ꯃꯔꯤ ꯂꯩꯅꯅ ꯆꯪꯁꯤꯜꯂꯤꯕ ꯈꯣꯡꯖꯪꯁꯤꯡ ꯑꯁꯤꯗ ꯌꯥꯎꯔꯤꯕ ꯃꯤꯑꯣꯏ ꯑꯃꯠꯇꯕꯨ ꯁꯦꯀ꯭ꯌꯨꯔꯤꯇꯤ ꯐꯣꯔꯁꯅ ꯑꯁꯣꯛ ꯑꯄꯟ ꯅꯪꯍꯟꯕ ꯄꯥꯝꯗꯦ꯫ ꯑꯗꯨꯃꯛꯄꯨ ꯈꯣꯡꯖꯪꯁꯤꯡ ꯑꯁꯤꯗ ꯀꯥ ꯍꯦꯟꯕ ꯃꯑꯣꯡꯗ ꯍꯤꯡꯁꯥꯒꯤ ꯑꯣꯏꯕ ꯊꯧꯑꯣꯡꯁꯤꯡ ꯄꯨꯂꯤꯁꯇ ꯆꯠꯊꯔꯛꯄ ꯊꯤꯡꯅꯕ ꯍꯣꯠꯅꯕꯗ ꯃꯤꯑꯣꯏ ꯈꯔ ꯑꯁꯣꯛ ꯑꯄꯟ ꯅꯪꯕ ꯌꯥꯎꯈꯤꯕ ꯑꯁꯤꯗ ꯃꯅꯤꯄꯨꯔ ꯄꯨꯂꯤꯁꯅ ꯅꯨꯡꯉꯥꯏꯇꯕ ꯐꯥꯎꯏ꯫ ꯑꯗꯨꯕꯨ ꯑꯣꯏꯔꯛꯂꯤꯕ ꯈꯣꯡꯖꯪꯒꯤ ꯃꯑꯣꯡ ꯃꯇꯧ ꯑꯃꯗꯤ ꯔꯥꯖ꯭ꯌꯒꯤ ꯁꯥꯟꯇꯤ ꯔꯛꯁꯥ ꯉꯥꯛꯅꯕ ꯍꯣꯠꯅꯕꯗ ꯁꯦꯀ꯭ꯌꯨꯔꯤꯇꯤ ꯐꯣꯔꯁꯅ ꯇꯉꯥꯏ ꯐꯗꯅ ꯏꯔꯥꯡ ꯂꯥꯛꯁꯤꯟꯅꯕ ꯄꯥꯏꯈꯠꯐꯝ ꯊꯣꯛꯄ ꯊꯕꯛ ꯈꯔꯗꯤ ꯄꯥꯏꯈꯠꯇꯕ ꯌꯥꯗꯦ꯫ ꯃꯥꯎ ꯕꯦꯞꯇꯤꯁ ꯆꯔꯆꯦꯁ ꯑꯦꯁꯣꯁꯤꯌꯦꯁꯟꯅ ꯁꯦꯅꯥꯄꯇꯤ ꯖꯤꯂꯥꯒꯤ ꯃꯥꯎ ꯒꯦꯠꯇꯒꯤ ꯁꯦꯅꯥꯄꯇꯤ ꯕꯖꯥꯔ ꯐꯥꯎꯕ ꯂꯝꯇꯨ ꯁꯦꯡꯗꯣꯛꯄꯒꯤ ꯊꯧꯔꯝ ꯑꯃ ꯄꯥꯡꯊꯣꯛꯈ꯭ꯔꯦ꯫ ꯑꯦꯁꯣꯁꯤꯌꯦꯁꯟ ꯑꯁꯤꯅ ꯂꯝꯕꯤ ꯑꯁꯤꯗ ꯆꯠꯊꯣꯛ ꯆꯠꯁꯤꯟ ꯇꯧꯔꯤꯕ ꯃꯤꯑꯣꯏꯁꯤꯡꯅ ꯑꯃꯣꯠ ꯑꯀꯥꯏ ꯃꯐꯝ ꯆꯥꯅ ꯍꯨꯟꯗꯣꯛꯄꯤꯅꯕ ꯑꯄꯤꯜ ꯇꯧꯔꯤ꯫ ꯏꯟꯗꯤꯌꯟ ꯔꯦꯗ ꯀ꯭ꯔꯣꯁ ꯁꯣꯁꯥꯏꯇꯤ ꯀꯛꯆꯤꯡ ꯕ꯭ꯔꯥꯟꯆ ꯑꯃꯗꯤ Indian Red Cross Society Manipur State Branchꯅ ꯁꯤꯟꯗꯨꯅ ꯃꯥꯂꯦꯝꯒꯤ ꯐꯥꯔꯁ ꯑꯦꯗ ꯅꯨꯃꯤꯠꯀ ꯃꯔꯤ ꯂꯩꯅꯅ ꯅꯨꯃꯤꯠ ꯅꯤꯅꯤ ꯆꯨꯞꯅ ꯆꯠꯊꯔꯛꯄ ꯊꯧꯔꯝ ꯉꯁꯤ ꯀꯛꯆꯤꯡꯒꯤ Grace Cottage Cultural and Educational Development Foundationꯗ ꯂꯣꯏꯁꯤꯟꯈ꯭ꯔꯦ꯫ ꯊꯧꯔꯝ ꯑꯗꯨꯗ ꯁꯔꯨꯛ ꯌꯥꯈꯤꯕ ꯃꯍꯩꯔꯣꯏ 56ꯅ ꯐꯥꯔꯁ ꯑꯦꯗꯀꯤ ꯃꯣꯛ ꯗ꯭ꯔꯤꯜ ꯃꯤꯌꯥꯝꯗ ꯎꯠꯇꯨꯅ ꯐꯥꯔꯁ ꯑꯦꯗ ꯀꯔꯝꯅ ꯄꯤꯒꯅꯤ ꯍꯥꯏꯕꯒꯤ ꯃꯇꯥꯡꯗ ꯈꯪꯍꯟꯈꯤ꯫ ꯃꯍꯩꯔꯣꯏꯁꯤꯡꯗ ꯁꯥꯔꯇꯤꯐꯤꯀꯦꯠꯁꯤꯡꯁꯨ ꯌꯦꯟꯊꯣꯛꯈꯤ꯫ ꯑꯁꯥꯝ ꯔꯥꯏꯐꯜꯁꯅ ꯁꯤꯟꯗꯨꯅ ꯂꯥꯛꯂꯤꯕ SSC MPSꯀꯤ ꯔꯤꯇꯟ ꯑꯦꯛꯖꯥꯃꯤꯅꯦꯁꯟ ꯊꯥꯒꯗꯧꯔꯤꯕꯁꯤꯡꯒꯤ ꯑꯣꯏꯕ ꯃꯣꯛ ꯇꯦꯁ ꯑꯃ ꯉꯔꯥꯡ ꯆꯨꯔꯥꯆꯥꯟꯄꯨꯔ ꯖꯤꯂꯥꯒꯤ ꯚꯦꯡ ꯚꯤꯂꯦꯖꯇ ꯄꯥꯡꯊꯣꯛꯈ꯭ꯔꯦ꯫ ꯗꯤꯁꯇ꯭ꯔꯤꯛ ꯁꯄ꯭ꯂꯥꯏ ꯑꯣꯐꯤꯁꯔ ꯊꯧꯕꯥꯜꯅ ꯉꯁꯤ ꯂꯤꯂꯣꯡ, ꯊꯧꯕꯥꯜ ꯑꯃꯁꯨꯡ ꯌꯥꯏꯔꯤꯄꯣꯛ ꯕꯖꯥꯔꯗ ꯃꯤꯌꯥꯝꯗ ꯑꯍꯣꯡꯕ ꯃꯃꯜꯗ ꯆꯦꯡ, ꯍꯋꯥꯏ, ꯊꯥꯎꯅꯆꯤꯡꯕ ꯄꯣꯠꯂꯝꯁꯤꯡ ꯐꯪꯍꯟꯈ꯭ꯔꯦ꯫ ꯑꯃꯔꯣꯝꯗ, 1979 ꯙꯅꯃꯟꯖꯨꯔꯤ ꯀꯣꯂꯦꯖ ꯁꯥꯏꯟꯁ ꯁ꯭ꯇꯣꯜꯋꯥꯔꯠꯁ ꯃꯅꯤꯄꯨꯔꯅꯁꯨ ꯉꯁꯤ ꯀꯗꯥꯡꯕꯟ ꯑꯃꯁꯨꯡ ꯀꯧꯇ꯭ꯔꯨꯛꯇ ꯇꯦꯡꯕꯥꯡꯒꯤ ꯄꯣꯠꯂꯝ ꯀꯌꯥ ꯌꯦꯟꯊꯣꯛꯈ꯭ꯔꯦ꯫ ꯑꯥꯀꯥꯁꯕꯥꯅꯤ ꯏꯝꯐꯥꯜꯒꯤ ꯏꯁꯩ ꯃꯌꯦꯛ ꯏꯕ ꯏꯝꯐꯥꯜꯒꯤ ꯋꯥꯡꯈꯩ ꯊꯥꯡꯒꯄꯥꯠ ꯃꯄꯥꯟꯗꯒꯤ ꯂꯥꯏꯁ꯭ꯔꯝ ꯀꯦꯅꯦꯗꯤ ꯉꯔꯥꯡ ꯂꯩꯈꯤꯗ꯭ꯔꯦ꯫ ꯃꯁꯥꯒꯤ ꯆꯍꯤ 67 ꯁꯨꯈ꯭ꯔꯦ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯑꯃꯨꯛ꯫ ꯁꯤ ꯕꯣꯝ꯫ ꯑꯃꯨꯛꯇ ꯊꯦꯡꯅꯗ꯭ꯔꯤꯕ, ꯁꯤꯖꯤꯟꯅꯗ꯭ꯔꯤꯕ ꯏꯆꯤꯟ ꯏꯅꯥꯎꯁꯤꯡ ꯑꯃꯨꯛꯇꯪ ꯁꯤꯖꯤꯟꯅꯔꯒ ꯌꯦꯡꯁꯤ꯫ ꯐꯧ ꯃꯆꯥ ꯄꯣꯛꯄ ꯍꯦꯜꯍꯜꯂꯤ, ꯑꯃꯣꯝꯒꯤ ꯂꯩ ꯍꯦꯟꯅ ꯁꯥꯠꯍꯟꯗꯨꯅ ꯂꯩꯔꯤꯛ ꯀꯦꯜꯍꯟꯗꯦ, ꯃꯔꯨ ꯌꯥꯝꯅ ꯆꯪꯍꯟꯗꯨꯅ ꯄꯣꯠꯊꯣꯛ ꯍꯦꯟꯅ ꯄꯨꯊꯣꯛꯄ ꯉꯝꯍꯜꯂꯤ꯫ ꯐꯧꯅ ꯇꯔꯦꯡ ꯃꯌꯣꯠ ꯁꯥꯔꯛꯄ, ꯂꯪꯆꯥꯛ ꯂꯥꯛꯄ ꯃꯇꯝ, ꯃꯈꯣꯡ ꯇꯥꯁꯤꯜꯂꯛꯄ ꯃꯇꯝꯗ ꯀꯥꯞꯄꯤꯌꯨ꯫ ꯁꯤ ꯕꯣꯝ ꯍꯦꯛ ꯁꯤꯖꯤꯟꯅꯕ ꯃꯇꯝꯗ ꯑꯗꯣꯝꯒꯤ ꯂꯣꯛꯂꯛꯀꯗꯧꯕ ꯐꯧ ꯑꯗꯨꯅ ꯆꯔꯥꯝ ꯆꯇꯠꯅꯗꯨꯅ ꯂꯩꯔꯝꯕ ꯑꯗꯣꯝꯒꯤ ꯀꯩ ꯑꯗꯣ ꯃꯕꯨꯛ ꯊꯜꯍꯟꯒꯅꯤ꯫ ꯁꯤ ꯕꯣꯝ ꯁꯤꯖꯤꯟꯅꯔꯁꯤ꯫ ꯐꯪꯐꯝ: ꯊꯧꯖꯥꯜ ꯑꯦꯒ꯭ꯔꯣ ꯃꯅꯤꯄꯨꯔ, ꯁꯒꯣꯜꯕꯟ ꯃꯩꯅꯣ ꯂꯩꯔꯛ, ꯏꯝꯐꯥꯜ꯫ ꯑꯥꯀꯥꯁꯕꯥꯅꯤ ꯏꯝꯐꯥꯜꯗꯒꯤ ꯄꯥꯎ ꯇꯥꯕꯤꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯇꯥꯇꯥꯅꯒꯔ ꯄꯥꯠꯅꯥ ꯌꯥꯎꯅ ꯕꯟꯗꯦ ꯚꯥꯔꯠ ꯔꯦꯜꯒꯥꯔꯤ ꯇꯔꯨꯛ ꯔꯥꯟꯆꯤ ꯑꯦꯌꯔꯄꯣꯔꯠꯇꯒꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯂꯝꯊꯥꯈ꯭ꯔꯦ꯫ ꯍꯥꯟꯅꯗꯤ ꯔꯦꯜꯒꯥꯔꯤꯁꯤꯡ ꯑꯗꯨ ꯖꯝꯁꯦꯗꯄꯨꯔꯗꯒꯤ ꯂꯝꯊꯥꯅꯕ ꯇꯧꯔꯝꯕꯅꯤ꯫ ꯁ꯭ꯔꯤ ꯃꯣꯗꯤꯅ ꯖꯔꯈꯟꯒꯤ ꯇꯣꯉꯥꯟ ꯇꯣꯉꯥꯟꯕ ꯔꯦꯜꯋꯦ ꯄ꯭ꯔꯣꯖꯦꯛꯠꯁꯤꯡ ꯈꯔꯒꯤꯅ ꯖꯇ꯭ꯔꯥ ꯍꯨꯟꯈꯤ, ꯑꯗꯨꯒ ꯈꯔꯒꯤꯅ ꯁꯪꯒꯥꯈꯤ꯫ ꯁ꯭ꯔꯤ ꯃꯣꯗꯤ ꯉꯁꯤ ꯑꯌꯨꯛ ꯖꯝꯁꯦꯗꯄꯨꯔꯗ ꯆꯠꯅꯕꯒꯤꯗꯃꯛ ꯔꯥꯟꯆꯤ ꯑꯦꯌꯔꯄꯣꯔꯠꯇ ꯊꯨꯡꯂꯈꯤ꯫ ꯑꯗꯨꯝ ꯑꯣꯏꯅꯃꯛ, ꯅꯣꯡ ꯆꯤꯡꯒꯤ ꯐꯤꯕꯝ ꯐꯠꯇꯕ ꯑꯃꯗꯤ ꯅꯤꯡꯊꯤꯅ ꯎꯕ ꯉꯝꯗꯕꯗꯒꯤ ꯃꯍꯥꯛꯀꯤ ꯍꯦꯂꯤꯀꯣꯞꯇꯔ ꯑꯗꯨ ꯄꯥꯏꯈꯠꯄ ꯌꯥꯈꯤꯗꯦ꯫ ꯚꯤꯗꯤꯑꯣ ꯀꯟꯐꯔꯦꯟꯁꯤꯡꯒꯤ ꯈꯨꯠꯊꯥꯡꯗ ꯃꯤꯌꯥꯝꯗ ꯋꯥ ꯉꯥꯡꯕꯗ ꯁ꯭ꯔꯤ ꯃꯣꯗꯤꯅ ꯍꯥꯏ, ꯕꯟꯗꯦ ꯚꯥꯔꯠ ꯔꯦꯜꯒꯥꯔꯤꯁꯤꯡ ꯆꯦꯜꯍꯟꯕ ꯑꯁꯤꯅ ꯖꯔꯈꯟ ꯑꯃꯁꯨꯡ ꯌꯨꯝꯊꯪꯅꯔꯤꯕ ꯔꯥꯖ꯭ꯌꯁꯤꯡ ꯌꯥꯎꯅ ꯅꯣꯡꯄꯣꯛ ꯚꯥꯔꯠꯇ ꯁꯦꯜ ꯊꯨꯝ ꯑꯃꯁꯨꯡ ꯁꯪꯁꯀ꯭ꯔꯤꯇꯤꯒꯤ ꯂꯝꯗ ꯆꯥꯎꯈꯠꯍꯜꯂꯒꯅꯤ꯫ ꯁ꯭ꯔꯤ ꯃꯣꯗꯤꯅ ꯍꯥꯏ, ꯑꯁꯤꯒꯨꯝꯕ ꯔꯦꯜꯒꯥꯔꯤꯁꯤꯡ ꯑꯁꯤꯅ ꯇꯨꯔꯤꯖꯝꯒꯤ ꯂꯝꯗꯁꯨ ꯅꯤꯡꯊꯤꯅ ꯆꯥꯎꯈꯠꯍꯜꯂꯒꯅꯤ ꯑꯃꯁꯨꯡ ꯃꯤꯌꯥꯝꯗ ꯑꯍꯦꯟꯕ ꯊꯕꯛ ꯐꯪꯍꯟꯕ ꯉꯝꯂꯒꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯖꯔꯈꯟꯗ ꯄ꯭ꯔꯙꯥꯟ ꯃꯟꯇ꯭ꯔꯤ ꯑꯋꯥꯁ ꯌꯣꯖꯅꯥ ꯒ꯭ꯔꯥꯃꯤꯟꯒꯤ ꯕꯦꯅꯤꯐꯤꯁꯔꯤꯁꯤꯡꯗ ꯃꯈꯣꯏꯒꯤ ꯑꯍꯥꯟꯕ ꯏꯟꯁꯇꯣꯜꯃꯦꯟꯠꯀꯤ ꯁꯦꯟꯐꯝꯁꯨ ꯌꯦꯟꯊꯣꯛꯈꯤ꯫ ꯕꯦꯅꯤꯐꯤꯁꯔꯤꯁꯤꯡꯒꯤ ꯕꯦꯡꯛ ꯑꯦꯀꯥꯎꯟꯠꯇ ꯂꯨꯄꯥ ꯀꯣꯇꯤ 32 ꯍꯥꯞꯆꯤꯟꯈꯤ꯫ ꯃꯗꯨꯒꯤ ꯃꯊꯛꯇ ꯌꯨꯝ 32,000ꯒꯤ ꯁꯦꯡꯁꯟ ꯂꯦꯇꯔꯁꯨ ꯌꯦꯟꯊꯣꯛꯈꯤ꯫ ꯅꯧꯅ ꯁꯥꯕ ꯌꯨꯝ 46,000ꯁꯨ ꯕꯦꯅꯤꯐꯤꯁꯔꯤꯁꯤꯡꯗ ꯁꯤꯟꯅꯈꯤ꯫ ꯃꯤꯌꯥꯝꯗ ꯋꯥ ꯉꯥꯡꯕꯗ ꯄ꯭ꯔꯙꯥꯟ ꯃꯟꯇ꯭ꯔꯤꯅ ꯍꯥꯏ, ꯂꯥꯛꯂꯤꯕ ꯆꯍꯤ 5 ꯑꯁꯤꯗ ꯑꯍꯦꯟꯕ ꯌꯨꯝ ꯀꯣꯇꯤ 2 ꯑꯃꯒꯁꯨ ꯁꯥꯒꯅꯤ꯫ ꯃꯍꯥꯛꯅ ꯍꯥꯏ, ꯇ꯭ꯔꯥꯏꯕꯦꯜ, ꯁꯣꯠꯊꯔꯕ ꯀꯥꯡꯕꯨ, ꯂꯂꯤꯠ, ꯗꯤꯕ꯭ꯌꯥꯡ ꯑꯃꯁꯨꯡ ꯅꯨꯄꯤꯁꯤꯡꯒꯤ ꯌꯥꯏꯐꯅꯕ ꯇꯧꯕ ꯍꯥꯏꯕꯁꯤ ꯂꯩꯕꯥꯛ ꯑꯁꯤꯒꯤ ꯑꯣꯏꯅ ꯃꯥꯡꯖꯤꯜ ꯊꯥꯕ ꯊꯕꯛꯁꯤꯡꯅꯤ꯫ ꯗꯦꯜꯂꯤꯒꯤ ꯃꯨꯈ꯭ꯌ ꯃꯟꯇ꯭ꯔꯤ ꯑꯔꯕꯤꯟꯗ ꯀꯦꯖꯔꯤꯋꯥꯜꯅ ꯃꯍꯥꯛ ꯅꯨꯃꯤꯠ ꯅꯤꯅꯤꯒꯤ ꯃꯇꯨꯡꯗ ꯃꯨꯈ꯭ꯌ ꯃꯟꯇ꯭ꯔꯤꯒꯤ ꯐꯝ ꯊꯥꯗꯣꯛꯂꯒꯅꯤ ꯍꯥꯏꯅ ꯂꯥꯎꯊꯣꯛꯈ꯭ꯔꯦ꯫ ꯃꯍꯥꯛꯅ ꯍꯥꯏ, ꯂꯥꯛꯂꯤꯕ ꯅꯨꯃꯤꯠ ꯅꯤꯅꯤ ꯑꯁꯤꯗ ꯑꯅꯧꯕ ꯃꯨꯈ꯭ꯌ ꯃꯟꯇ꯭ꯔꯤ ꯀꯅꯥꯅ ꯑꯣꯏꯒꯗꯒꯦ ꯍꯥꯏꯕꯗꯨ ꯂꯦꯞꯊꯣꯛꯅꯕꯒꯤꯗꯃꯛ ꯑꯥꯝ ꯑꯥꯗꯃꯤ ꯄꯥꯔꯇꯤꯒꯤ MLAꯁꯤꯡꯒꯤ ꯃꯤꯐꯝ ꯑꯃ ꯄꯥꯡꯊꯣꯛꯀꯅꯤ꯫ ꯁ꯭ꯔꯤ ꯀꯦꯖꯔꯤꯋꯥꯜꯅ ꯃꯊꯪ ꯆꯍꯤꯒꯤ ꯐꯦꯕ꯭ꯔꯨꯋꯥꯔꯤꯗ ꯄꯥꯡꯊꯣꯛꯐꯝ ꯊꯣꯛꯄ ꯗꯦꯜꯂꯤ ꯕꯤꯙꯥꯟ ꯁꯚꯥꯒꯤ ꯃꯤꯈꯜ ꯆꯍꯤ ꯑꯁꯤꯒꯤ ꯅꯕꯦꯝꯕꯔ ꯊꯥꯗ ꯃꯍꯥꯔꯥꯁꯇ꯭ꯔ ꯕꯤꯙꯥꯟ ꯁꯚꯥ ꯃꯤꯈꯜꯒ ꯄꯨꯟꯅ ꯄꯥꯡꯊꯣꯛꯅꯕꯁꯨ ꯗꯥꯕꯤ ꯇꯧꯔꯤ꯫ ꯉꯁꯤ ꯏꯟꯖꯤꯅꯤꯌꯔꯁꯤꯡꯒꯤ ꯅꯨꯃꯤꯠꯅꯤ꯫ ꯁꯔ ꯃꯣꯛꯁꯥꯒꯨꯟꯗꯝ ꯚꯤꯁꯚꯦꯁꯚꯥꯌꯥꯒꯤ ꯃꯄꯣꯛ ꯅꯨꯃꯤꯠ ꯁꯦꯞꯇꯦꯝꯕꯔ 15 ꯑꯁꯤ ꯆꯍꯤ ꯈꯨꯗꯤꯡꯒꯤ ꯏꯟꯖꯤꯅꯤꯌꯔꯁꯤꯡꯒꯤ ꯅꯨꯃꯤꯠ ꯍꯥꯏꯅ ꯄꯥꯂꯟ ꯇꯧꯔꯤ꯫ ꯃꯍꯥꯛ ꯑꯁꯤ ꯇꯣꯉꯥꯟ ꯇꯣꯉꯥꯟꯕ ꯊꯣꯡꯁꯤꯡ ꯑꯃꯗꯤ ꯄ꯭ꯔꯣꯖꯦꯛꯠꯁꯤꯡ ꯗꯤꯖꯥꯏꯟ ꯇꯧꯕꯗ ꯆꯥꯎꯅ ꯊꯧꯗꯥꯡ ꯂꯧꯈꯤꯕ ꯂꯩꯕꯥꯛ ꯑꯁꯤꯒꯤ ꯑꯍꯥꯟꯕ ꯏꯟꯖꯤꯅꯤꯌꯔꯅꯤ꯫ ꯎꯄꯔꯥꯁꯇ꯭ꯔꯄꯇꯤ ꯖꯒꯗꯤꯞ ꯙꯟꯀꯔꯅ ꯉꯁꯤ ꯃꯨꯝꯕꯥꯏꯗ ꯄꯥꯡꯊꯣꯛꯈꯤꯕ ꯊꯧꯔꯝ ꯑꯃꯗ ꯃꯍꯥꯔꯥꯁꯇ꯭ꯔꯒꯤ ꯏꯟꯗꯁꯇ꯭ꯔꯤꯌꯦꯜ ꯇ꯭ꯔꯦꯅꯤꯡ ꯏꯟꯁꯇꯤꯇ꯭ꯌꯨꯠ 434ꯒꯤ ꯚꯣꯀꯦꯁꯅꯦꯜ ꯇ꯭ꯔꯦꯅꯤꯡ ꯁꯦꯟꯇꯔꯁꯤꯡꯗ ꯀꯟꯁꯇꯤꯇ꯭ꯌꯨꯁꯟ ꯇꯦꯝꯄꯜ ꯍꯥꯡꯗꯣꯛꯈ꯭ꯔꯦ꯫ ꯊꯧꯔꯝꯗꯨꯗ ꯋꯥ ꯉꯥꯡꯕꯗ ꯁ꯭ꯔꯤ ꯙꯟꯀꯔꯅ ꯍꯥꯏ, ꯁꯪꯕꯤꯙꯥꯟ ꯍꯥꯏꯕꯁꯤ ꯒꯅꯇꯟꯇ꯭ꯔꯒꯤ ꯊꯋꯥꯏꯅꯤ ꯑꯃꯁꯨꯡ ꯁꯪꯁꯠꯅ ꯃꯁꯤꯒꯤ ꯉꯥꯛ ꯁꯦꯟꯅꯕꯅꯤ꯫ ꯃꯍꯥꯛꯅ ꯍꯥꯏ, ꯁꯪꯕꯤꯙꯥꯟꯕꯨ ꯄꯥꯒꯗꯕꯅꯤ, ꯈꯪꯖꯤꯟꯒꯗꯕꯅꯤ ꯑꯃꯁꯨꯡ ꯏꯀꯥꯏ ꯈꯨꯝꯅꯒꯗꯕꯅꯤ꯫ RG Kar medical ꯀꯣꯂꯦꯖꯀꯤ ꯃꯇꯥꯡꯗ ꯄꯨꯈꯠꯂꯛꯄ ꯁꯨ ꯃꯣꯇꯣ ꯀꯦꯁ ꯁꯨꯄ꯭ꯔꯤꯝ ꯀꯣꯔꯠꯅ ꯊꯥ ꯑꯁꯤꯒꯤ 17ꯇ ꯃꯈꯥ ꯇꯥꯅ ꯕꯤꯆꯥꯔ ꯆꯠꯊꯔꯒꯅꯤ꯫ ꯃꯃꯥꯡ ꯊꯥꯗ ꯀꯣꯜꯀꯇꯥꯗ ꯂꯩꯕ ꯔꯥꯖ꯭ꯌ ꯁꯔꯀꯥꯔꯅ ꯆꯂꯥꯏꯕ RG Kar medical college and ꯍꯣꯁꯄꯤꯇꯥꯜꯒꯤ ꯖꯨꯅꯤꯌꯔ ꯗꯣꯛꯇꯔ ꯑꯃ ꯏꯖꯠ ꯃꯥꯡꯍꯟꯕꯤꯔꯕ ꯇꯨꯡꯗ ꯍꯥꯠꯈꯤꯕ ꯑꯗꯨꯒꯤ ꯁꯨ ꯃꯣꯇꯣ ꯀꯣꯒꯅꯤꯖꯦꯟꯁ ꯈ꯭ꯋꯥꯏꯗꯒꯤ ꯃꯀꯣꯛ ꯊꯣꯡꯕ ꯀꯣꯔꯠ ꯑꯁꯤꯅ ꯂꯧꯈꯠꯈ꯭ꯔꯦ꯫ ꯆꯤꯐ ꯖꯁꯇꯤꯁ DY ꯆꯟꯗ꯭ꯔꯆꯨꯗꯅ ꯂꯨꯆꯤꯡꯕ ꯖꯖ ꯑꯍꯨꯝꯒꯤ ꯕꯦꯟꯆ ꯑꯃꯅ CBIꯒꯤ ꯔꯤꯄꯣꯔꯠ ꯑꯗꯨꯒꯤ ꯃꯇꯥꯡꯗ ꯈꯟꯅꯒꯅꯤ꯫ CBIꯅ ꯉꯔꯥꯡ RG Kar medical college and ꯍꯣꯁꯄꯤꯇꯥꯜꯒꯤ ꯄ꯭ꯔꯤꯟꯁꯤꯄꯥꯜ ꯑꯣꯏꯔꯝꯕ ꯁꯟꯗꯤꯞ ꯘꯣꯁ ꯑꯃꯁꯨꯡ ꯇꯥꯇꯥ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖ ꯑꯣꯏꯔꯝꯕ ꯑꯚꯤꯖꯤꯠ ꯃꯣꯟꯗꯜꯕꯨ ꯏꯖꯠ ꯃꯥꯡꯍꯟꯕ ꯑꯃꯁꯨꯡ ꯍꯥꯠꯇꯣꯛꯄꯤꯈꯤꯕꯒꯤ ꯀꯦꯁ ꯑꯗꯨꯒ ꯃꯔꯤ ꯂꯩꯅꯅ ꯐꯥꯈꯤ꯫ ꯃꯃꯥꯡ ꯊꯥꯒꯤ 9ꯒꯤ ꯑꯌꯨꯛꯇ ꯍꯣꯁꯄꯤꯇꯥꯜ ꯑꯗꯨꯒꯤ ꯁꯦꯃꯤꯅꯥꯔ ꯍꯣꯜꯗ ꯖꯨꯅꯤꯌꯔ ꯗꯣꯛꯇꯔ ꯑꯗꯨꯒꯤ ꯑꯁꯤꯕ ꯍꯛꯆꯥꯡ ꯐꯪꯈꯤꯕ ꯃꯇꯝ ꯑꯗꯨꯗ ꯃꯣꯟꯗꯜ ꯑꯁꯤ ꯇꯥꯇꯥ ꯄꯨꯂꯤꯁ ꯁ꯭ꯇꯦꯁꯟꯒꯤ ꯑꯣꯐꯤꯁꯔ ꯏꯟꯆꯥꯔꯖ ꯑꯣꯏꯅ ꯂꯩꯈꯤꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔ ꯁꯔꯀꯥꯔꯅ ꯏꯟꯇꯔꯅꯦꯠ ꯁꯔꯚꯤꯁ ꯉꯁꯤꯗꯒꯤ ꯍꯧꯔꯒ ꯅꯨꯃꯤꯠ 5ꯅꯤ ꯑꯃꯒꯁꯨ ꯃꯈꯥ ꯇꯥꯅ ꯊꯤꯡꯖꯤꯟꯈ꯭ꯔꯦ꯫ ꯀꯛꯋꯥꯒꯤ ꯊꯧꯗꯣꯛꯀ ꯃꯔꯤ ꯂꯩꯅꯅ ꯁꯦꯝꯈꯤꯕ JACꯅ ꯀꯧꯕ ꯄꯨꯡ 24ꯒꯤ ꯖꯦꯅꯔꯦꯜ ꯁ꯭ꯇ꯭ꯔꯥꯏꯛ ꯍꯟꯗꯣꯛꯈ꯭ꯔꯦ꯫ ꯖꯤꯔꯤꯕꯥꯝ ꯖꯤꯂꯥꯒꯤ ꯃꯣꯡꯕꯨꯡ ꯚꯤꯂꯦꯖꯇ ꯁꯦꯀ꯭ꯌꯨꯔꯤꯇꯤ ꯐꯣꯔꯁꯅ ꯊꯤ ꯍꯨꯝꯕꯒꯤ ꯊꯕꯛ ꯆꯠꯊꯕꯗ ꯌꯥꯝꯂꯕ ꯈꯨꯠꯁꯨ ꯈꯨꯠꯂꯥꯏꯁꯤꯡ ꯐꯥꯒꯠꯄ ꯉꯝꯂꯦ꯫ ꯔꯥꯖ꯭ꯌ ꯑꯁꯤꯒꯤ ꯏꯔꯥꯡꯒ ꯃꯔꯤ ꯂꯩꯅꯅ ꯆꯠꯊꯔꯤꯕ ꯈꯣꯡꯖꯪꯗ ꯍꯤꯡꯁꯥꯒꯤ ꯊꯧꯑꯣꯡ ꯆꯠꯊꯕꯤꯗꯅꯕ ꯃꯅꯤꯄꯨꯔ ꯄꯨꯂꯤꯁꯅ ꯑꯄꯤꯜ ꯇꯧꯔꯤ ꯑꯃꯁꯨꯡ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯕꯟꯗꯦ ꯚꯥꯔꯠ ꯔꯦꯜ ꯒꯥꯔꯤ ꯇꯔꯨꯛ ꯔꯥꯟꯆꯤ ꯑꯦꯌꯔꯄꯣꯔꯠꯇꯒꯤ ꯚꯤꯗꯤꯑꯣ ꯀꯟꯐꯔꯦꯟꯁꯤꯡꯒꯤ ꯈꯨꯠꯊꯥꯡꯗ ꯂꯝꯊꯥꯈ꯭ꯔꯦ꯫ ꯄꯥꯎ ꯂꯣꯏꯖꯔꯦ꯫